ꯃꯌꯥꯝ ꯄꯨꯝꯅꯃꯛꯄꯨ ꯑꯃꯨꯛ ꯍꯟꯅ welcome. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯩ ꯍꯤꯖꯝ ꯔꯥꯖꯦꯟ꯫ ꯑꯩ ꯚꯤꯗꯤꯑꯣ ꯃꯆꯥ ꯑꯃꯈꯛꯇꯪ ꯌꯦꯡꯍꯟꯖꯒꯦꯀꯣ꯫ ꯚꯤꯗꯤꯑꯣ ꯃꯆꯥ ꯑꯁꯤ ꯌꯦꯡꯉꯒ ꯑꯃꯨꯛꯇꯪ ꯍꯥꯏꯕꯤꯔꯛꯎ, ꯃꯍꯥꯛꯀꯤ ꯂꯦꯚꯦꯜ ꯑꯁꯤ ꯀꯌꯥꯝ ꯐꯥꯎꯕꯅꯣ ꯍꯥꯏꯕꯗꯣ꯫ ꯃꯍꯥꯛꯀꯤ ꯂꯦꯚꯦꯜ ꯑꯁꯤ ꯀꯌꯥꯝ ꯐꯥꯎꯕ ꯂꯩꯈꯥ ꯇꯥꯕ ꯉꯝꯕꯒꯦ ꯍꯥꯏꯕꯗꯨ ꯌꯦꯡꯉꯨ꯫ ꯈꯖꯤꯛ ꯃꯅꯥ ꯃꯊꯨꯝ ꯂꯧꯅꯕ, ꯄ꯭ꯔꯥꯏꯖ ꯃꯆꯥ ꯑꯃꯈꯛ ꯂꯧꯅꯕꯒꯤꯗꯃꯛꯇ ꯚꯣꯠ ꯑꯁꯦ ꯃꯌꯥꯡ ꯃꯆꯥꯗ ꯍꯥꯞꯄꯨ ꯍꯥꯏ꯫ ꯃꯥꯒꯤ ꯃꯆꯤꯟ ꯃꯅꯥꯎ, ꯃꯥꯒꯤ ꯐꯨꯔꯨꯞꯀꯤ ꯃꯤꯑꯣꯏ ꯑꯃꯈꯛ ꯃꯥꯒꯤ ꯀꯣꯟꯁꯇꯤꯇ꯭ꯌꯨꯑꯦꯟꯁꯤ ꯑꯗꯨꯗ ꯂꯦꯞꯄ ꯗꯣꯛꯇꯔ ꯃꯥꯏꯃꯣꯝ ꯁꯥꯟꯇꯤꯀꯨꯃꯥꯔꯒꯤ ꯃꯥꯌꯣꯛꯇ ꯚꯣꯠ ꯂꯦꯞꯄꯨ ꯍꯥꯏꯌꯦ ꯃꯥꯅ ꯍꯥꯏꯔꯤꯁꯦ꯫ ꯃꯍꯥꯛ ꯑꯁꯤ ꯀꯌꯥꯃꯨꯛꯀꯤ ꯃꯇꯤꯛ ꯂꯩꯈꯥ ꯇꯥꯕ ꯉꯝꯕꯒꯦ ꯍꯥꯏꯕꯗꯣ ꯃꯍꯥꯛꯀꯤ ꯚꯤꯗꯤꯑꯣ ꯀ꯭ꯂꯤꯞ ꯃꯆꯥ ꯑꯃꯈꯛ ꯑꯁꯤ ꯎꯔꯒ ꯃꯌꯥꯝ ꯑꯃꯨꯛꯇꯪ ꯑꯦꯁꯦꯁꯃꯦꯟ ꯇꯧꯕꯤꯌꯨ꯫ ꯄ꯭ꯂꯤꯖ, ꯑꯃꯨꯛꯇꯪ ꯀꯃꯦꯟ ꯇꯧꯕꯤꯔꯣ, ꯃꯁꯤꯒꯤ ꯃꯍꯥꯛꯅ ꯍꯥꯏꯅꯤꯡꯉꯤꯁꯦ ꯀꯔꯤꯅꯣ ꯍꯥꯏꯗꯣ꯫ ꯑꯇꯣꯞꯄ ꯖꯥꯇꯤꯗꯒꯤ ꯑꯩꯈꯣꯏꯅ ꯑꯃꯨꯛ ꯍꯦꯟꯅ ꯂꯩꯈꯥ ꯇꯥꯁꯤ ꯍꯥꯏꯌꯦ ꯃꯥꯅ ꯍꯥꯏꯔꯤꯕꯁꯦ꯫ ꯆꯦꯡ ꯀꯦꯖꯤ 5 ꯈꯛꯀ ꯂꯨꯄꯥ 9,000 ꯈꯛꯀꯅ ꯃꯤꯑꯣꯏ ꯑꯃꯒꯤ ꯗꯦꯃꯣꯀ꯭ꯔꯦꯁꯤ ꯑꯃꯗꯤ ꯃꯁꯥꯒꯤ ꯑꯣꯏꯕ ꯏꯀꯥꯏ ꯈꯨꯝꯅꯕꯗꯨ ꯌꯣꯟꯁꯤ ꯍꯥꯏꯕꯅꯤ꯫ ꯍꯥꯏꯔꯤꯕ ꯃꯤꯑꯣꯏ ꯑꯁꯤꯅ ꯍꯥꯏꯔꯤꯕꯁꯤ ꯑꯇꯣꯞꯄ ꯖꯥꯇꯤꯗꯒꯤ ꯀꯌꯥꯃꯨꯛꯀꯤ ꯃꯇꯤꯛ ꯑꯩꯈꯣꯏꯅ ꯑꯃꯨꯛ ꯂꯩꯈꯥ ꯇꯥꯕ ꯉꯝꯕꯒꯦ ꯍꯥꯏꯕꯗꯣ꯫ ꯄ꯭ꯔꯥꯏꯖꯁꯨ ꯐꯪꯒꯅꯦꯕ꯫ ꯈꯨꯟ ꯑꯃꯗ ꯑꯁꯨꯛ ꯌꯥꯝꯅ ꯑꯩꯈꯣꯏꯒꯤ ꯚꯣꯇꯔ ꯂꯩ, ꯚꯣꯇꯔꯗꯨꯒꯤ ꯃꯁꯤꯡꯗ ꯑꯁꯨꯛ ꯌꯥꯝꯅ ꯚꯣꯇꯔ ꯍꯥꯞꯄꯦ ꯍꯥꯏꯗꯤ ꯄ꯭ꯔꯥꯏꯖ ꯐꯪꯉꯦꯕ, ꯄ꯭ꯔꯥꯏꯖ ꯄꯤꯅꯩꯌꯦꯕ꯫ ꯑꯗꯨꯃꯥꯏꯅ ꯄꯤꯅꯕꯒꯤ ꯍꯣꯠꯅꯁꯤ꯫ ꯑꯗꯨꯒ ꯑꯩꯅ ꯍꯥꯏꯔꯤꯁꯤꯅꯤ, ꯑꯇꯣꯞꯄ ꯖꯥꯇꯤꯗꯒꯤ ꯑꯩꯈꯣꯏꯅ ꯑꯃꯨꯛ ꯍꯦꯟꯅ ꯎꯔꯦꯗꯅ ꯚꯤꯗꯤꯑꯣꯁꯤꯗ ꯃꯍꯥꯛꯅ ꯍꯥꯏꯔꯤꯕꯁꯦ꯫ ꯑꯁꯤꯗꯤ ꯀꯔꯤꯁꯨ ꯅꯠꯇꯦ꯫ ꯃꯊꯪꯒꯤ ꯚꯤꯗꯤꯑꯣꯗ ꯑꯩꯈꯣꯏꯅ ꯌꯦꯡꯃꯤꯟꯅꯗꯣꯏꯁꯦ, ꯃꯍꯥꯛꯀꯤ ꯃꯆꯤꯟ ꯃꯅꯥꯎ ꯂꯦꯞꯄꯤꯕ ꯃꯩꯇꯩ ꯃꯆꯥ ꯑꯗꯨꯒꯤ ꯃꯥꯌꯣꯛꯇ ꯂꯦꯞꯄꯒ ꯃꯤꯑꯣꯏ ꯑꯁꯤꯅ ꯍꯥꯏꯔꯤꯁꯤꯅ ꯑꯃꯨꯛ ꯈꯨꯔꯛ ꯈꯨꯗꯛ ꯐꯥꯎꯕ ꯀꯨꯜꯂꯨ ꯍꯥꯏ, ꯅꯤꯜ ꯗꯥꯎꯟ ꯇꯧ ꯍꯥꯏ꯫ ꯑꯁꯨꯛꯀꯤ ꯃꯇꯤꯛ ꯃꯍꯥꯛꯀꯤ ꯋꯥꯈꯜ, ꯃꯍꯥꯛꯅ ꯈꯜꯂꯤꯕ ꯃꯍꯥꯛꯀꯤ ꯃꯅꯨꯡꯗ ꯆꯦꯜꯂꯤꯕ ꯋꯥꯈꯜꯂꯣꯟ ꯑꯁꯤ ꯃꯩꯇꯩ ꯃꯆꯥ ꯑꯃꯃꯛ ꯑꯣꯏꯔꯒ ꯃꯩꯇꯩ ꯃꯆꯥ ꯑꯃꯒꯤ ꯃꯥꯌꯣꯛꯇ ꯃꯥꯅ, ꯃꯥ ꯈꯛ, ꯃꯌꯥꯝꯗꯁꯨ ꯃꯥꯅ ꯄꯥꯎꯖꯦꯜ ꯑꯃ ꯄꯤꯔꯤꯕꯁꯦ ꯇꯨꯡꯗ ꯂꯥꯛꯀꯗꯧꯔꯤꯕ ꯃꯩꯇꯩ ꯃꯆꯥꯁꯤꯡꯒꯤꯗꯃꯛꯇꯗꯤ ꯌꯥꯝꯅ ꯈꯨꯗꯣꯡ ꯊꯤꯅꯤꯡꯉꯥꯏ ꯌꯥꯅꯤ, ꯍꯥꯏꯕꯗꯤ ꯌꯥꯝꯅ ꯏꯀꯥꯏꯅꯤꯡꯉꯥꯏ ꯑꯣꯏꯕ꯫ ꯃꯥꯅ ꯍꯥꯏꯔꯤꯕ ꯃꯩꯇꯩꯔꯣꯟ ꯑꯁꯤ ꯃꯌꯥꯡꯂꯣꯟꯗ ꯃꯣꯏꯒꯤ ꯕꯤꯍꯥꯔꯤ ꯃꯔꯣꯟꯗꯨꯗ ꯍꯟꯗꯣꯛꯑꯒ ꯑꯃꯨꯛ ꯕꯤꯍꯥꯔꯤꯁꯤꯡꯗꯨꯅ ꯇꯥꯕ ꯇꯥꯔꯒꯗꯤ, ꯑꯗꯨꯑꯣꯏꯗꯤ ꯃꯩꯇꯩ ꯑꯁꯤ ꯀꯌꯥꯃꯨꯛꯀꯤ ꯃꯇꯤꯛ ꯇꯣꯟꯅ ꯂꯩꯒꯅꯤ ꯍꯥꯏꯕꯗꯨ ꯃꯥ ꯈꯨꯔꯨ ꯈꯨꯗ ꯀꯨꯜꯂꯨ ꯍꯥꯏ, ꯅꯤꯜ ꯗꯥꯎꯟ ꯇꯧ ꯍꯥꯏ꯫ ꯍꯥꯏꯔꯤꯕ ꯃꯤꯑꯣꯏ ꯑꯗꯨꯒꯤꯗꯃꯛꯇ ꯑꯃꯨꯛꯇꯪ ꯇꯥꯃꯤꯟꯅꯁꯤꯁꯦ꯫ ꯀꯧꯁꯤꯛ ꯔꯥꯏꯒꯤꯗꯃꯛꯇꯗꯤ ꯈꯨꯔꯨ ꯈꯨꯗ ꯐꯥꯎꯕ ꯀꯨꯜꯂꯨ ꯍꯥꯏ꯫ ꯁꯤꯅꯦ꯫ ꯈꯨꯔꯨ ꯈꯨꯗ ꯀꯨꯜꯂꯒ ꯑꯣꯏꯁꯨ ꯆꯠꯄꯤꯌꯨ, ꯀꯔꯤꯒꯨꯝꯕ ꯀꯧꯁꯤꯛ ꯔꯥꯏ ꯅꯨꯡꯁꯤꯕ ꯇꯥꯔꯒꯗꯤ꯫ ꯃꯔꯝꯗꯤ ꯃꯤꯇꯩ ꯑꯃ ꯂꯥꯛꯏ, ꯃꯁꯛ ꯈꯪꯗꯕ ꯑꯃ꯫ ꯅꯣꯏ ꯍꯟꯗꯛꯇꯤ ꯈꯪꯉꯝꯃꯅꯤꯀꯣ꯫ ꯑꯗꯣ ꯁꯨꯛ ꯀꯨꯏꯕꯁꯦ ꯖꯣꯏꯄꯨꯔ ꯀꯗꯥꯏ ꯂꯩ, ꯖꯣꯏꯄꯨꯔꯗ ꯃꯤꯇꯩ ꯇꯥꯕ꯭ꯔꯥ ꯇꯥꯗꯕ꯭ꯔꯥ, ꯀꯩꯗꯧꯕ ꯀꯔꯤꯗꯧꯕ ꯀꯔꯤꯝ ꯈꯪꯗꯦ꯫ ꯈꯪꯕ꯭ꯔꯣ? ꯍꯧꯖꯤꯛꯀꯤ ꯁꯥꯟꯇꯤ ꯍꯥꯏꯕ ꯃꯤꯗꯣ ꯅꯣꯏ ꯈꯪꯕ꯭ꯔꯥ ꯍꯥꯏꯕ? ꯈꯪꯗꯦꯀꯣ꯫ ꯑꯗꯨꯅ ꯍꯧꯖꯤꯛ ꯏꯂꯦꯛꯁꯟ ꯗꯂꯥꯂꯤ ꯍꯥꯏꯕꯁꯤ ꯀꯌꯥꯃꯨꯛꯀꯤ ꯃꯇꯤꯛ ꯃꯆꯨꯝ ꯆꯥꯕ ꯍꯥꯏꯕꯁꯤ ꯀꯌꯥꯃꯨꯛꯀꯤ ꯃꯇꯤꯛ ꯁꯥꯊꯤ ꯍꯥꯏꯕꯗ, ꯍꯦꯛ ꯃꯆꯤꯟ ꯃꯅꯥꯎ ꯃꯖꯥꯇꯤ ꯃꯥꯒꯤ ꯐꯨꯔꯨꯞꯀꯤꯗꯃꯛꯇ ꯉꯁꯤ ꯐꯥꯎꯕ ꯆꯦꯟ ꯆꯣꯡꯗꯅ ꯁꯣꯁꯤꯌꯦꯜ ꯑꯦꯛꯇꯤꯚꯤꯖꯝ ꯇꯧꯔꯛꯏꯕ ꯗꯣꯛꯇꯔ ꯃꯥꯏꯃꯝ ꯁꯥꯟꯇꯤꯀꯨꯃꯥꯔꯕꯨ ꯀꯅꯥꯅꯣ ꯃꯁꯛ ꯈꯪꯗꯦ ꯍꯥꯏꯁꯦ꯫ ꯕꯤꯍꯥꯔꯗꯒꯤ ꯂꯥꯛꯄ ꯃꯤꯑꯣꯏ ꯑꯗꯨꯗꯤ ꯃꯁꯛ ꯐꯖꯅ ꯈꯪꯉꯤ, ꯃꯥ ꯀꯌꯥꯝ, ꯃꯥꯒꯤ ꯒ꯭ꯔꯦꯚꯤꯇꯤ ꯀꯔꯤꯅꯣ ꯑꯗꯨ ꯑꯗꯥ ꯂꯣꯏꯅ ꯈꯪꯉꯤ, ꯃꯥꯒꯤ ꯕꯥꯏꯑꯣꯗꯥꯇꯥ ꯈꯪꯉꯤ꯫ ꯑꯗꯨꯕꯨ ꯃꯥꯒꯤ ꯃꯈꯨꯟꯒꯤ, ꯃꯥꯒꯤ ꯁ꯭ꯇꯦꯠꯀꯤꯗꯃꯛꯇ, ꯃꯩꯇꯩ ꯐꯨꯔꯨꯞꯀꯤꯗꯃꯛꯇ ꯆꯦꯟ ꯆꯣꯡꯕ, ꯑꯩ ꯋꯥꯐꯝ ꯑꯃ ꯍꯥꯏꯖꯒꯦ꯫ ꯃꯅꯤꯄꯨꯔꯤ ꯗꯦꯕꯂꯞꯃꯦꯟ ꯀꯥꯎꯟꯁꯤꯜ ꯇꯥꯜꯂꯛꯄ ꯃꯇꯝꯗ ꯂꯩꯈꯤꯗ꯭ꯔꯕ ꯖꯤꯇꯦꯟ, ꯈꯨꯟꯗ꯭ꯔꯥꯛꯄꯝ ꯖꯤꯇꯦꯟ ꯍꯣꯏ, ꯃꯥꯏꯃꯣꯝ ꯁꯥꯟꯇꯤꯀꯨꯃꯥꯔ, ꯎꯃꯥ ꯁꯦꯝꯃꯛꯄ ꯃꯇꯝꯗ ꯃꯅꯤꯄꯨꯔꯤ ꯌꯨꯠ ꯐ꯭ꯔꯣꯟꯠ ꯀꯥꯏꯅ ꯂꯩꯔꯤꯕ ꯑꯁꯥꯝꯗ ꯂꯩꯔꯤꯕꯁꯤꯡ ꯑꯁꯦ ꯁꯥꯟꯇꯤꯀꯨꯃꯥꯔ ꯃꯇꯝ ꯑꯗꯨꯗ ꯃꯁꯥꯅ ꯊꯣꯡꯅ ꯌꯥꯎꯔꯛꯄ ꯃꯤꯑꯣꯏ ꯑꯃꯅꯤ꯫ ꯃꯅꯤꯄꯨꯔꯤ ꯗꯦꯕꯂꯞꯃꯦꯟ ꯀꯥꯎꯟꯁꯤꯜ, ꯍꯧꯖꯤꯛ ꯍꯥꯏꯔꯤꯕ ꯃꯤꯑꯣꯏ ꯑꯁꯤꯒꯤ ꯃꯌꯨꯝ ꯃꯅꯥꯛꯇ ꯃꯅꯤꯄꯨꯔꯤ ꯗꯦꯕꯂꯞꯃꯦꯟ ꯀꯥꯎꯟꯁꯤꯜꯒꯤ ꯃꯔꯝꯗꯁꯨ ꯃꯈꯣꯏ ꯂꯥꯎꯔꯝꯃꯤ꯫ ꯑꯗꯨꯒ ꯑꯩꯈꯣꯏꯒꯤ ꯃꯅꯤꯄꯨꯔꯤ ꯑꯦꯁꯣꯁꯤꯌꯦꯠ ꯂꯦꯡꯒ꯭ꯋꯦꯖ, ꯑꯁꯥꯝꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯍꯥꯏꯗꯅ ꯇꯧꯈꯤꯕꯗꯣ, ꯑꯗꯨꯒꯤ ꯑꯥꯟꯗꯣꯂꯟ, ꯑꯗꯨꯒꯤ ꯏꯍꯧ ꯑꯗꯨꯗꯁꯨ ꯁꯥꯟꯇꯤꯀꯨꯃꯥꯔꯁꯦ ꯌꯥꯎꯔꯝꯕꯅꯤ꯫ ꯑꯗꯨꯒ ꯑꯩꯈꯣꯏꯒꯤ ꯃꯩꯇꯩ ST ꯗꯤꯃꯥꯟ ꯀꯃꯤꯇꯤ ꯀꯥꯏꯅ ꯑꯁꯥꯝꯗ ꯇꯧꯔꯛꯄꯗꯣ, ꯃꯗꯨꯗꯁꯨ ꯌꯥꯝꯅ ꯃꯀꯣꯛ ꯊꯣꯡꯅ, ꯍꯥꯏꯗꯤ ꯃꯥꯏꯕꯝ ꯁꯥꯟꯇꯤꯀꯨꯃꯥꯔ ꯁꯔꯨꯛ ꯌꯥꯔꯝꯕ꯫ ꯑꯗꯨꯕꯨ ꯍꯧꯖꯤꯛ ꯍꯥꯏꯔꯤꯕ ꯅꯨꯄꯤ ꯑꯁꯤꯅ, ꯂꯦꯗꯤ ꯑꯁꯤꯅ, ꯀꯔꯤ ꯍꯥꯏꯇꯥꯔꯦ, ꯃꯩꯇꯩꯔꯣꯟꯗ ꯂꯦꯗꯤꯁꯦ ꯆꯤꯡꯊꯣꯏꯔꯕꯤ ꯅꯨꯄꯤ ꯑꯁꯤꯅ, ꯆꯤꯡꯂꯦꯝꯂꯕꯤ ꯅꯨꯄꯤ ꯑꯁꯤꯅ ꯍꯥꯏꯔꯤꯕꯁꯦ, ꯁꯥꯟꯇꯤꯀꯨꯃꯥꯔꯁꯦ ꯀꯅꯥꯅꯣ, ꯀꯗꯥꯏꯗꯒꯤ ꯃꯁꯛ ꯈꯪꯗꯕ ꯃꯤꯑꯣꯏ ꯑꯃ ꯂꯥꯛꯏ ꯍꯥꯏ꯫ ꯃꯁꯤ ꯀꯔꯤꯁꯨ ꯅꯠꯇꯦꯀꯣ, ꯉꯁꯥꯏꯒꯤ ꯂꯨꯄꯥ 9,000 ꯄ꯭ꯂꯁ ꯑꯩꯈꯣꯏꯒꯤ ꯆꯦꯡ ꯀꯦꯖꯤ 5ꯁꯦ ꯌꯥꯝꯅ ꯁꯥꯊꯤꯕ ꯌꯥꯅꯤ꯫ ꯍꯦꯛ ꯄꯣꯛꯃꯤꯟꯅꯕ ꯃꯆꯤꯟ ꯃꯅꯥꯎ ꯐꯥꯎꯕ ꯀꯥꯎꯕ ꯌꯥꯅꯤ꯫ 9,000ꯁꯤꯒ, ꯑꯗꯨꯗꯒꯤ 9,000ꯁꯤꯁꯨ ꯑꯩꯈꯣꯏꯒꯤ ꯏꯂꯦꯛꯁꯟ ꯂꯣꯏꯈ꯭ꯔꯒ ꯀꯗꯥꯏꯗ ꯀꯔꯤ ꯇꯧꯔꯛꯇꯣꯔꯤꯕ ꯍꯥꯏꯕ ꯉꯝꯗꯦ꯫ ꯑꯗꯨꯒ ꯑꯁꯨꯝ ꯇꯥꯕꯗ ꯇ꯭ꯔꯥꯏꯕꯦꯜꯁꯤꯡꯗ ꯏꯔꯣꯏ ꯑꯃꯒ ꯁꯟ ꯑꯃꯣꯝ ꯑꯃꯃꯝꯒ ꯄꯤꯅꯤ ꯍꯥꯏ, ꯇ꯭ꯔꯥꯏꯕꯦꯜ ꯏꯃꯨꯡꯁꯤꯡꯗ꯫ ꯏꯔꯣꯏ ꯑꯃꯒ ꯁꯟ ꯑꯃꯣꯝ ꯑꯃꯃꯝꯒ ꯄꯤꯅꯤ ꯍꯥꯏꯔꯤꯕꯁꯦ, ꯃꯁꯤꯒꯤ ꯐꯣꯔꯃꯨꯂꯥꯁꯤ ꯀꯔꯤ ꯄꯣꯠꯁꯛꯅꯣ? ꯑꯩ ꯇꯁꯦꯡꯅꯃꯛꯀꯤ ꯑꯩ ꯈꯪꯖꯗꯦ, ꯃꯌꯥꯝ ꯑꯃꯇꯪ ꯍꯥꯏꯕꯤꯔꯛꯎ꯫ ꯑꯩꯈꯣꯏꯒꯤ ꯁꯒꯣꯜꯒ ꯒꯙꯥꯒꯒꯤ ꯃꯤꯛꯁꯇ ꯄꯣꯛꯂꯛꯄꯁꯦ ꯈꯆꯔ ꯍꯥꯏꯅ ꯍꯥꯏ, ꯃ꯭ꯌꯨꯜ ꯍꯥꯏꯕ꯫ ꯍꯣꯔꯁ ꯑꯦꯟ ꯗꯣꯡꯀꯤꯒꯤ ꯄ꯭ꯔꯣꯗꯛꯁꯟ, ꯑꯩꯈꯣꯏꯒꯤ ꯊꯔꯗ ꯀꯩꯅꯣꯁꯦ, ꯖꯦꯅꯦꯔꯦꯁꯟꯁꯦ ꯗꯣꯡꯀꯤꯒꯤ, ꯃ꯭ꯌꯨꯜ ꯀꯧꯋꯦ꯫ ꯁꯒꯣꯜꯁꯨ ꯅꯠꯇꯕ, ꯒꯙꯥꯁꯨ ꯅꯠꯇꯕ, ꯁꯒꯣꯜ ꯑꯃꯗꯤ ꯒꯙꯥꯒꯤ ꯃꯤꯛꯁꯑꯞꯇ ꯄꯣꯛꯂꯛꯄ ꯃꯆꯥꯁꯦ ꯃ꯭ꯌꯨꯜ ꯀꯧꯏ, ꯈꯆꯔ, ꯍꯤꯟꯗꯤꯗ ꯈꯆꯔ ꯀꯧꯏ, ꯏꯪꯂꯤꯁꯇ ꯃ꯭ꯌꯨꯜ ꯀꯧꯋꯦ꯫ ꯁꯒꯣꯜꯁꯤꯅ ꯍꯣꯔꯁ, ꯒꯙꯥ ꯍꯥꯏꯁꯤꯗꯤ ꯗꯣꯡꯀꯤ, ꯒꯙꯥ ꯅꯨꯄꯤ ꯑꯃꯗꯤ ꯁꯒꯣꯜ ꯅꯨꯄꯥꯒꯤꯅ ꯄꯣꯛꯄ ꯃꯆꯥꯁꯦ ꯃ꯭ꯌꯨꯜ ꯀꯧꯏ ꯏꯪꯂꯤꯁꯇ, ꯍꯤꯟꯗꯤꯗ ꯈꯆꯔ ꯀꯧꯏ, ꯃꯩꯇꯩꯔꯣꯟꯗ ꯀꯔꯤ ꯀꯧꯕ ꯑꯩ ꯇꯁꯦꯡꯅꯃꯛꯀꯤ ꯃꯁꯤ ꯑꯩ ꯈꯪꯖꯗ꯭ꯔꯦ꯫ ꯑꯗꯨꯒ ꯁꯟ ꯑꯃꯣꯝꯒ ꯏꯔꯣꯏ ꯂꯥꯕꯒꯅ ꯄꯣꯛꯂꯛꯇꯣꯔꯤꯕ ꯃꯆꯥꯁꯦ ꯀꯔꯤ ꯑꯣꯏꯔꯛꯇꯣꯏꯕ? ꯑꯩ ꯃꯁꯤ ꯃꯌꯥꯝ ꯍꯥꯏꯕꯤꯔꯛꯎ, ꯀꯔꯤ ꯑꯣꯏꯗꯣꯏꯅꯣ? ꯃꯁꯤꯅꯤ ꯈ꯭ꯋꯥꯏꯗꯒꯤ ꯂꯨꯔꯤꯕ꯫ ꯑꯁꯥꯝꯗ ꯉꯁꯤ ꯏꯂꯦꯛꯁꯟꯗ ꯃꯌꯥꯝꯗ ꯔꯦꯗꯤꯀꯦꯂꯥꯏꯖꯦꯁꯟ ꯇꯧꯔꯤꯕ, ꯄ꯭ꯂꯁ ꯍꯦꯛ ꯃꯁꯥꯒꯤ ꯐꯨꯔꯨꯞꯀꯤ ꯃꯆꯤꯟ ꯃꯅꯥꯎ ꯐꯥꯎꯕ ꯃꯁꯛ ꯈꯪꯉꯛꯇꯕ ꯑꯁꯤꯒꯨꯝꯕ ꯂꯝꯆꯠ ꯁꯥꯖꯠ ꯑꯁꯤ ꯉꯁꯥꯏꯒꯤ ꯀꯔꯝꯕ ꯃꯥꯏꯀꯩꯗ ꯑꯩꯈꯣꯏꯕꯨ ꯂꯨꯆꯤꯡꯕꯤꯗꯣꯔꯤꯕꯅꯣ ꯈꯪꯗ꯭ꯔꯦ꯫ ꯂꯝꯍꯨꯏꯅ ꯍꯥꯃꯦꯡ ꯉꯥꯛ ꯁꯦꯟꯕꯒꯤ ꯃꯑꯣꯡꯗꯁꯨ ꯑꯁꯨꯝ ꯇꯧꯁꯤꯜꯂꯛꯄ, ꯕꯤꯍꯥꯔꯤꯅ ꯃꯩꯇꯩ ꯀꯟꯒꯅꯤ ꯍꯥꯏꯌꯦ꯫ ꯕꯤꯍꯥꯔꯤꯁꯤꯅ ꯃꯩꯇꯩ ꯀꯟꯒꯅꯤ, ꯃꯩꯇꯩꯅ ꯃꯩꯇꯩ ꯀꯟꯕ ꯉꯝꯃꯣꯏ ꯍꯥꯏ꯫ ꯀꯔꯤꯒꯨꯝꯕ ꯁꯥꯟꯇꯤꯀꯨꯃꯥꯔꯁꯦ ꯗꯤꯁꯄꯨꯔꯗ ꯈꯟꯅ ꯆꯠꯈ꯭ꯔꯒ ꯃꯥ ꯀꯔꯤꯝ ꯇꯧ ꯉꯝꯃꯣꯏ, ꯇꯨꯝꯅ ꯂꯩꯔꯨꯅꯤ ꯍꯥꯏ꯫ ꯁꯤꯕꯨ ꯉꯥꯡꯉꯤꯕ ꯅꯨꯄꯥ ꯑꯁꯤꯕꯨ ꯃꯀꯣꯛ ꯄꯥꯜꯂꯤꯔꯥ ꯄꯥꯟꯗ꯭ꯔꯤꯔꯥ, ꯁꯤ ꯃꯌꯥꯝ ꯑꯝꯇꯪ ꯍꯥꯏꯕꯤꯔꯣ꯫ ꯃꯥꯁꯦ ꯀꯣꯂꯦꯖ ꯑꯃꯗꯁꯨ ꯄ꯭ꯔꯤꯟꯁꯤꯄꯥꯜꯒ ꯑꯣꯏꯔꯝꯃꯤ ꯍꯥꯏ꯫ ꯑꯗꯨ ꯑꯩ ꯇꯁꯦꯡꯅꯃꯛꯀꯤ ꯌꯥꯝꯅ ꯆꯤꯡꯅꯩꯀꯣ ꯃꯍꯥꯛꯅ ꯉꯥꯡꯉꯤꯕꯁꯦ꯫ ꯁꯥꯟꯇꯤꯀꯨꯃꯥꯔꯁꯦ ꯗꯤꯁꯄꯨꯔꯗ ꯑꯩꯈꯣꯏꯒꯤ MLA 126 ꯑꯗꯨꯒꯤ ꯃꯅꯨꯡꯗ ꯑꯃꯈꯛ ꯑꯣꯏꯅ ꯆꯠꯈ꯭ꯔꯒ ꯗꯤꯁꯄꯨꯔ ꯃꯅꯨꯡꯗ ꯃꯩꯇꯩꯒꯤ ꯑꯣꯐꯤꯁ ꯑꯃ ꯍꯥꯡꯒꯅꯤ, ꯃꯩꯇꯩ ꯃꯆꯥ ꯑꯃ ꯇꯥꯏꯄꯤꯁ ꯑꯃ ꯐꯪꯒꯅꯤ, ꯃꯩꯇꯩ ꯃꯆꯥ ꯑꯩꯈꯣꯏꯒꯤ ꯇꯦꯂꯤꯀꯝꯃ꯭ꯌꯨꯅꯤꯀꯦꯁꯟꯒꯤ ꯑꯣꯐꯤꯁ ꯑꯦꯁꯤꯁꯇꯦꯟ ꯑꯃꯒꯤ ꯊꯕꯛ ꯐꯪꯒꯅꯤ ꯍꯥꯏꯕꯁꯤ ꯄꯨꯡꯀꯥꯎ ꯀꯥꯎꯈ꯭ꯔꯕꯅꯤ꯫ ꯀꯧꯁꯤꯛ ꯔꯥꯏ ꯕꯤꯍꯥꯔꯗꯒꯤ ꯂꯥꯛꯄ ꯕꯤꯍꯥꯔꯤ ꯑꯗꯨꯅ ꯃꯩꯇꯩ ꯀꯟꯒꯅꯤ ꯍꯥꯏꯔꯤꯁꯤꯕꯨ, ꯍꯥꯏꯔꯤꯕ ꯃꯤꯑꯣꯏ ꯑꯁꯤꯒꯤ ꯃꯀꯣꯛ ꯄ꯭ꯂꯁ ꯃꯥꯅ ꯇꯧꯔꯝꯕ ꯊꯕꯛ, ꯃꯥꯅ ꯀꯣꯂꯦꯖꯇ ꯄ꯭ꯔꯤꯟꯁꯤꯄꯥꯜꯒ ꯑꯣꯏꯔꯤꯉꯩꯁꯤꯡ ꯑꯗꯨ, ꯃꯁꯤ ꯇꯁꯦꯡꯅꯃꯛꯀꯤ ꯃꯥꯒꯤ ꯃꯊꯛꯇ ꯏꯟꯀ꯭ꯋꯥꯔꯤ ꯑꯃꯗꯤ ꯐꯝꯐꯝ ꯊꯣꯛꯄꯅꯤ꯫ ꯑꯃꯨꯛꯇꯪ ꯌꯦꯡꯕꯤꯌꯨ ꯚꯤꯗꯤꯑꯣꯁꯦ꯫ ꯑꯃꯨꯛꯇꯪ ꯌꯦꯡꯕꯤꯌꯨ, ꯌꯦꯡꯉꯒ ꯍꯥꯏꯕꯤꯔꯛꯎ, ꯀꯃꯦꯟ ꯇꯧꯕꯤꯔꯛꯎ ꯁꯣꯏꯗꯅꯃꯛꯀꯤ, ꯄ꯭ꯂꯤꯖ꯫ ꯌꯥꯝꯅ ꯂꯨꯔꯕ ꯁꯤꯆꯨꯋꯦꯁꯟ ꯑꯃꯗ ꯃꯩꯇꯩꯁꯦ ꯄꯨꯁꯟꯕꯤꯔꯦ꯫ ꯑꯗꯨꯅ ꯀꯧꯁꯤꯛ ꯔꯥꯏꯁꯤꯗꯤ ꯃꯩꯇꯩꯕꯨ ꯀꯟꯕ ꯉꯝꯕ ꯃꯤꯅꯤ꯫